ꯇꯣꯉꯥꯟ ꯇꯣꯉꯥꯟꯕ ꯁꯦꯟꯇꯔ 5440ꯗ ꯃꯍꯩꯔꯣꯏ ꯂꯥꯈ 22 ꯍꯦꯟꯕꯅ ꯉꯁꯤ ꯅꯨꯃꯤꯠ ꯌꯨꯡꯕ ꯃꯇꯨꯡ ꯄꯨꯡ 2ꯗꯒꯤ ꯅꯤꯠ UG ꯔꯤ-ꯑꯦꯛꯖꯥꯃꯤꯅꯦꯁꯟ ꯊꯥꯕ ꯍꯧꯈ꯭ꯔꯦ꯫ ꯃꯃꯥꯡꯗ ꯑꯦꯛꯖꯥꯃꯤꯅꯦꯁꯟ ꯑꯁꯤꯒꯤ ꯄꯦꯄꯔ ꯂꯤꯛ ꯑꯣꯏꯗꯨꯅ ꯃꯦ 3ꯗ ꯄꯥꯡꯊꯣꯛꯈꯤꯕ ꯑꯦꯛꯖꯥꯃꯤꯅꯦꯁꯟ ꯑꯗꯨ ꯀꯦꯟꯁꯦꯜ ꯇꯧꯈꯤꯕꯗꯒꯤ ꯉꯁꯤ ꯑꯃꯨꯛ ꯍꯟꯅ ꯑꯦꯛꯖꯥꯃꯤꯅꯦꯁꯟ ꯑꯁꯤ ꯄꯥꯡꯊꯣꯛꯂꯤꯕꯅꯤ꯫ ꯃꯁꯤꯅ ꯃꯔꯝ ꯑꯣꯏꯔꯒ ꯆꯥꯡꯌꯦꯡ ꯑꯁꯤ ꯃꯍꯩꯔꯣꯏꯁꯤꯡ ꯈꯛꯇꯒꯤ ꯅꯠꯇꯅ ꯑꯦꯛꯖꯥꯃꯤꯅꯦꯁꯟ ꯑꯁꯤ ꯀꯟꯗꯛ ꯇꯧꯔꯤꯕ ꯅꯦꯁꯅꯦꯜ ꯇꯦꯁꯇꯤꯡ ꯑꯦꯖꯦꯟꯁꯤ, NTA, ꯑꯃꯁꯨꯡ ꯁꯦꯟꯇꯔꯒꯤꯁꯨ ꯑꯆꯧꯕ ꯆꯥꯡꯌꯦꯡ ꯑꯃ ꯑꯣꯏꯔꯤ꯫ ꯑꯦꯛꯖꯥꯃꯤꯅꯦꯁꯟ ꯑꯁꯤꯒꯤ ꯄꯦꯄꯔ ꯂꯤꯛ ꯑꯣꯏꯈꯤꯕ ꯑꯗꯨꯅ ꯃꯔꯝ ꯑꯣꯏꯔꯒ ꯂꯩꯕꯥꯛ ꯄꯨꯡꯆꯥꯎ ꯊꯤꯅ ꯋꯥꯊꯣꯛ ꯑꯣꯏꯈꯤꯕꯅꯤ꯫ ꯊꯧꯑꯣꯡ ꯑꯗꯨ ꯌꯥꯅꯤꯡꯗꯕ ꯐꯣꯡꯗꯣꯛꯇꯨꯅ ꯌꯨꯅꯤꯌꯟ ꯑꯦꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯐꯝ ꯊꯥꯗꯣꯛꯀꯗꯕꯅꯤ ꯍꯥꯏꯅꯁꯨ ꯃꯥꯏꯀꯩ ꯀꯌꯥꯗꯒꯤ ꯈꯣꯡꯖꯪ ꯆꯪꯁꯤꯟꯅꯔꯛꯈꯤꯕꯅꯤ꯫ ꯉꯁꯤ ꯄꯥꯡꯊꯣꯛꯂꯤꯕ ꯑꯦꯛꯖꯥꯃꯤꯅꯦꯁꯟ ꯑꯁꯤ ꯅꯨꯃꯤꯗꯥꯡ ꯄꯨꯡ 5 ꯃꯤꯅꯤꯠ 15 ꯐꯥꯎꯕ ꯆꯠꯊꯒꯅꯤ꯫ ꯀꯝꯄꯦꯟꯁꯦꯇꯔꯤ ꯇꯥꯏꯝꯒꯤꯗꯃꯛ ꯏꯂꯤꯖꯤꯕꯜ ꯑꯣꯏꯔꯕ ꯀꯦꯟꯗꯤꯗꯦꯠꯁꯤꯡꯒꯤ ꯑꯣꯏꯅꯗꯤ ꯑꯦꯛꯖꯥꯃꯤꯅꯦꯁꯟ ꯑꯁꯤ ꯄꯨꯡ 6ꯀ ꯃꯤꯅꯤꯠ 20 ꯐꯥꯎꯕ ꯊꯥꯕ ꯌꯥꯒꯅꯤ ꯍꯥꯏꯔꯦ꯫ ꯑꯦꯛꯖꯥꯃꯤꯅꯦꯁꯟ ꯑꯁꯤ ꯊꯥꯒꯗꯕ ꯀꯦꯟꯗꯤꯗꯦꯠꯁꯤꯡꯅ ꯃꯁꯥꯒꯤ ꯑꯦꯗꯃꯤꯠ ꯀꯥꯔꯗ, ꯚꯦꯂꯤꯗ ꯑꯣꯏꯔꯤꯕ ꯐꯣꯇꯣ ID card ꯑꯃꯗꯤ ꯄꯥꯁꯄꯣꯔꯠ ꯁꯥꯏꯖ ꯐꯣꯇꯣ ꯑꯅꯤ ꯑꯅꯤ ꯄꯨꯔꯛꯂꯒ ꯑꯌꯨꯛꯀꯤ ꯄꯨꯡ 11ꯗꯒꯤ ꯅꯨꯃꯤꯠ ꯌꯨꯡꯕ ꯃꯇꯨꯡ ꯄꯨꯡ 1:30 ꯐꯥꯎꯕꯒꯤ ꯃꯅꯨꯡꯗ ꯔꯤꯄꯣꯔꯠ ꯇꯧꯅꯕ NTAꯅ ꯈꯪꯍꯟꯈꯤꯕꯅꯤ꯫ ꯄꯨꯡꯐꯝ ꯑꯁꯤꯒꯤ ꯃꯇꯨꯡꯗ ꯂꯥꯛꯄ ꯀꯦꯟꯗꯤꯗꯦꯠꯁꯤꯡ ꯆꯪꯍꯜꯂꯣꯏ ꯍꯥꯏꯅꯁꯨ NTAꯅ ꯃꯥꯡꯖꯧꯅꯅ ꯆꯦꯛꯁꯤꯟꯋꯥ ꯊꯝꯈꯤꯕꯅꯤ꯫